라이스고. 강남이 가있어. 그나노. 맨날 시康들어. 강가라 이거 메임디. 메임디 강대까. 아니 쇼라니나. 냉장면이만. 냉장면 노래지나. 왕카이다기 닝온이다나. 야스쿨다 윰팔리다나. 야술기 타로상 까오르보. 타로상 마시수니 나한도 짝닝가네 마시네. ꯑꯗꯨꯝ ꯑꯌꯥꯝꯕ ꯃꯇꯝꯗ ꯅꯤꯡꯁꯤꯡꯉꯦꯕ ꯁꯨꯝ ꯍꯪꯕꯗ ꯃꯣꯃꯣꯅ ꯑꯗꯩ ꯑꯃꯁꯤꯗꯤ ꯀꯅꯥꯅꯣ ꯑꯩ ꯉꯁꯥꯏꯗꯣ ꯆꯨꯝꯃꯦ ꯀꯥꯎꯗꯦꯗ ꯏꯃꯥꯗꯤ ꯌꯥꯝ ꯐꯔꯤꯗ ꯃꯌꯥꯝꯁꯦ ꯏꯃꯥꯟꯅꯕꯤꯅꯦꯕ ꯑꯗꯨꯅꯤ ꯃꯥꯅꯦꯏꯃꯥꯟꯅꯕꯤꯁꯦ ꯑꯩ ꯏꯃꯥꯟꯅꯕꯤ ꯂꯣꯏ ꯑꯣꯏꯕꯅꯤ ꯂꯥꯛꯄꯗ ꯅꯣꯏ ꯍꯦꯛꯇ ꯆꯪꯉꯛꯇ꯭ꯔꯅꯦ ꯑꯩꯅ ꯑꯗꯨꯅꯦꯕ ꯁꯤꯗꯀꯣ 이마에 노이번에 노리고 마마이가서 비 ꯈꯤꯇꯪ ꯅꯣꯏꯊꯔꯤꯅꯦ ꯌꯥꯝ ꯅꯣꯏꯔꯦ ꯑꯩꯗꯤꯅꯦ 마이가도 빅탄데바 ꯐꯃꯨꯡꯗꯩ ꯍꯦꯟꯗ꯭ꯔꯕꯅꯦꯕ ꯑꯩꯗꯤ ꯑꯗꯒꯤ ꯀꯨꯆꯨꯒꯗꯣ ꯂꯣꯏ ꯉꯧꯊꯣꯛꯈ꯭ꯔꯦꯕ ꯃꯍꯥꯚꯥꯔꯠ ꯈꯔ ꯌꯦꯡ ꯑꯗ ꯑꯃ ꯈꯔ ꯌꯦꯡ ꯐꯃꯨꯡꯁꯤꯗ ꯑꯗꯨꯝ ꯍꯦꯜꯂꯦ ꯃꯍꯥꯚꯥꯔꯠ ꯌꯦꯡꯕꯗ ꯐꯖꯊꯣꯛꯄ ꯑꯣꯏꯔꯗꯤ ꯑꯩꯁꯨ ꯑꯝꯇ ꯌꯦꯡꯉꯨꯈꯤꯒꯦ ꯑꯩꯈꯣꯏ ꯃꯥꯅꯅꯦ ꯅꯍꯥꯟꯅꯦ ꯑꯁ ꯗ꯭ꯔꯧꯄꯗꯤ ꯐꯤ ꯆꯤꯡꯕꯩ ꯋꯥꯔꯤꯗꯤ ꯏꯃꯥ ꯋꯥꯔꯤꯗꯣ ꯂꯤꯌꯣ ꯗ꯭ꯔꯧꯄꯗꯤ ꯐꯤ ꯆꯤꯡꯕꯩꯗꯣ ꯗ꯭ꯔꯧꯄꯗꯤ ꯑꯩꯒꯤ ꯁꯨꯝ ꯊꯣꯛꯇꯅ ꯌꯦꯡꯉꯨꯕꯅꯦꯕ ꯈꯪꯄꯣꯟꯇꯦꯕ ꯃꯥ ꯀꯩꯅꯣ ꯇꯧꯅꯤ ꯑꯩ ꯆꯥ ꯁꯥꯕ ꯊꯛꯆꯔꯤ ꯑꯗꯒꯤ ꯃꯥꯅꯅꯦ ꯀꯩꯅꯣꯁꯦ ꯐꯤꯁꯦ ꯀ꯭ꯔꯤꯁꯅꯁꯤꯅ ꯁꯨꯝ ꯊꯥꯗꯔꯛꯄꯅꯤꯗꯣ ꯐꯠꯇꯕꯁꯤꯡꯗꯨꯅ ꯑꯃꯨꯛ ꯁꯨꯝ ꯆꯤꯡꯊꯣꯛꯄꯅꯤꯗꯣ ꯆꯤꯡꯕ ꯂꯣꯏꯔ ꯍꯔꯦ ꯀ꯭ꯔꯤꯁꯅ ꯍꯥ ꯀ꯭ꯔꯤꯁꯅ ꯍꯥ ꯀ꯭ꯔꯤꯁꯅ ꯍꯥꯏꯅ ꯇꯧꯔ ꯊꯣꯛꯈꯤꯕꯗꯣ ꯑꯩꯅ ꯎꯕꯗꯅ ꯁꯤꯕꯨꯅ ꯑꯍꯤꯡꯐꯥꯎ ꯁꯣꯜ ꯂꯩꯖꯥꯠꯅꯤ ꯃꯥꯅ ꯋꯥꯔꯝꯗꯧꯗꯣ ꯉꯥꯛꯇꯪꯗꯨꯗ ꯑꯗꯨꯝꯅꯦ ꯑꯍꯤꯡꯐꯥꯎꯅꯦ ꯈꯪꯕ꯭ꯔꯥ ꯑꯁ ꯗ꯭ꯔꯧꯄꯗꯤꯅ ꯁꯨꯃꯥꯏꯅ ꯇꯧꯕꯗꯣ ꯑꯁ ꯅꯨꯡꯉꯥꯏꯇꯕꯅ ꯑꯗꯨꯝ ꯇꯧ ꯂꯩꯖꯥꯠꯅꯤ ꯑꯍꯤꯡꯁꯤꯗ ꯌꯥꯝ ꯃꯨꯜꯂꯦꯅ ꯇꯧꯔꯤꯗꯣ ꯑꯃꯅ ꯁꯣꯝ ꯆꯤꯡꯊꯣꯛꯀꯅꯤ ꯑꯃ ꯀ꯭ꯔꯤꯁꯅꯅ ꯇꯧꯔꯛꯏꯅꯦꯕ ꯑꯗꯨ ꯁꯣꯝꯗ ꯆꯤꯡꯖꯪꯒꯅꯦꯕ ꯑꯃꯅ ꯁꯨꯝ ꯋꯥꯡꯖꯥꯅꯤ ꯐꯤꯗꯣ ꯑꯗꯨ ꯂꯣꯏꯔꯀꯥꯟꯗ ꯃꯥꯅꯅꯦ ꯀꯞꯂꯤ ꯇꯧꯔ ꯍꯥ ꯀ꯭ꯔꯤꯁꯅ ꯀ꯭ꯔꯤꯁꯅ ꯇꯞ ꯇꯞꯅ ꯊꯣꯛꯂꯛꯑꯦꯕ ꯑꯁ ꯑꯩꯅ ꯑꯗꯨꯗ ꯎꯔꯅ ꯁꯤꯕꯅ ꯉꯛꯄꯗꯣ ꯉꯁꯤꯗꯤ ꯀꯩꯀꯩ ꯂꯩꯅꯣ ꯈꯪꯗꯦ ꯌꯥꯝ ꯌꯦꯡꯉꯦ ꯑꯩꯗꯤ ꯑꯗꯨꯗ ꯊꯕꯛ ꯂꯩꯇꯕꯅꯤꯅ ꯑꯗꯨꯝ ꯌꯦꯡ ꯂꯩꯔꯦ ꯑꯇꯩ ꯑꯇꯩ ꯌꯦꯡꯕ ꯅꯠꯇꯕ ꯃꯍꯥꯚꯥꯔꯠ ꯌꯦꯡꯕꯗꯒꯤ ꯏꯃꯥꯁꯦ ꯐꯖꯊꯣꯛꯑꯕꯅꯤ ꯃꯤꯅꯥꯛꯁꯤ ꯅꯪꯁꯨ ꯌꯦꯡꯉꯨ ꯑꯩꯁꯨ ꯌꯦꯡꯗꯣꯔꯤꯕꯅꯤ ꯁꯤꯁꯤ ꯌꯨꯔꯛꯇꯕ꯭ꯔꯥ ꯌꯨꯔꯛꯇꯦ ꯑꯁ ꯑꯩꯈꯣꯏ ꯃꯥꯏ ꯅꯨꯡꯁꯤꯠ ꯌꯨꯔꯛꯇꯅ 이ꯕꯦꯝꯃ ꯌꯥꯝꯕꯨꯡꯅ ꯀꯩꯅꯣꯅ ꯐꯣꯠꯂꯦ ꯁꯦꯂꯣꯇꯦꯞꯅꯒ ꯅꯞꯄꯦ ꯑꯗꯨꯗꯤ ꯇꯧꯔꯛꯇꯦ ꯑꯗꯨ ꯂꯐꯣꯏꯗꯣ ꯌꯥꯝ ꯆꯥꯔꯦ ꯋꯣꯛꯑꯦ ꯍꯥꯏꯔꯁꯨ ꯃꯤꯅꯥꯛꯁꯤꯒꯤ ꯂꯐꯣꯏꯁꯤꯗꯤ ꯆꯥꯗ ꯌꯥꯗꯦ ꯑꯩꯈꯣꯏ ꯃꯥ ꯆꯥꯅꯤ ꯀꯩꯗꯧ ꯏꯪꯈꯣꯜꯒꯤꯅꯦꯕ ꯅꯪ ꯏꯪꯈꯣꯜ ꯀꯥꯏꯗꯅꯣ ꯌꯨꯝꯄꯣꯛꯇ ꯏꯪꯈꯣꯜ ꯀꯩꯅꯣ ꯇꯧꯋꯦꯕ ꯑꯗꯩꯗꯅꯦ ꯅꯍꯥꯟ ꯂꯧꯎ ꯑꯃ ꯌꯥꯜꯂꯦꯌꯦ ꯑꯩꯈꯣꯏ ꯑꯗꯨꯝ ꯆꯠꯂꯨꯕꯗ ꯃꯥ ꯄꯨꯔꯒ ꯑꯩ ꯍꯜꯂꯛꯄ ꯑꯣꯝꯃꯦꯅ ꯉꯔꯥꯡ ꯐꯖꯅ ꯂꯩꯔꯝꯃꯦ ꯑꯩꯅ ꯏꯃꯥ ꯏꯄꯦꯝ ꯍꯌꯦꯡ ꯁꯨꯇꯤ ꯊꯥꯔꯤꯉꯩꯁꯤꯗ ꯑꯃꯨꯛꯇ ꯑꯩ ꯃꯣꯇꯤ ꯍꯣꯏꯗ ꯑꯝꯇ ꯆꯠꯇ ꯌꯥꯗ꯭ꯔꯦ ꯂꯐꯣꯏꯁꯤ ꯑꯝꯇ ꯏꯃꯥ ꯄꯤꯔꯨꯒꯦ ꯑꯗꯨꯗꯤ ꯑꯗꯣ ꯏꯃꯥꯅ ꯌꯥꯝꯅꯅꯦꯀꯣ ꯐꯥꯎꯔꯕꯅꯤꯀꯣ ꯍꯧꯖꯤꯛ ꯑꯩꯁꯦ ꯌꯨꯇ꯭ꯌꯨꯕꯇꯅꯦ ꯏꯃꯥꯁꯦ ꯈꯪꯗꯕ ꯂꯩꯇ꯭ꯔꯕꯅꯤ ꯉꯁꯤ ꯈꯪꯉꯛꯏꯕꯗꯤ ꯑꯩ ꯏꯃꯥꯁꯦ ꯌꯨꯇ꯭ꯌꯨꯕꯇ ꯊꯣꯛꯑꯦꯁꯦ ꯑꯩ ꯏꯃꯥꯟꯅꯕꯤꯅ ꯎꯠꯂꯛꯏꯕꯅꯤ ꯃꯥꯏ ꯐꯣꯟꯁꯦ ꯏꯃꯥ ꯉꯥꯛꯇ ꯉꯥꯏꯔꯕꯅꯤ ꯃꯤ ꯃꯌꯥꯝꯒꯤ ꯐꯣꯟꯁꯦ ꯃꯤꯅ ꯍꯥꯏꯔꯕꯅꯦ ꯃꯣꯟꯇꯦꯒꯤ ꯏꯃꯥꯁꯦ ꯃꯁꯛꯅ ꯃꯔꯣꯟ ꯑꯃ ꯐꯖꯔꯤꯕ ꯄꯣꯔꯃꯥꯛꯇ ꯂꯥꯛꯅꯔꯤꯗꯣ ꯑꯩꯗꯤ ꯈꯪꯉ ꯌꯨꯇ꯭ꯌꯨꯕꯇ ꯂꯩ ꯈꯪꯉ ꯂꯥꯛꯄ ꯅꯠꯇꯦꯀꯣ ꯑꯩꯗꯤ ꯉꯁꯤ ꯆꯠꯀꯅꯤꯅ ꯍꯥꯏꯔꯨꯕꯗꯅꯦ ꯌꯨꯇ꯭ꯌꯨꯕꯇ ꯌꯦꯡꯕ ꯃꯤ ꯑꯃꯅ ꯏꯃꯥꯟꯅꯕꯤ ꯑꯃꯅꯅꯦ ꯍꯪꯉꯛꯑꯦ ꯃꯥꯗꯤ ꯃꯣꯟꯇꯦ ꯈꯪꯗꯕ ꯑꯩꯈꯣꯏ ꯅꯍꯥꯟꯋꯥꯏꯒꯤ ꯄꯥꯔꯇꯤ ꯃꯌꯥꯝꯗꯣ ꯉꯁꯤꯁꯦ ꯄꯨꯟꯅ ꯎꯅꯕ ꯑꯗꯨꯗ ꯔꯟꯖꯤꯇꯥꯗꯣ ꯑꯗꯨꯗ ꯔꯟꯖꯤꯇꯥꯒ ꯔत्नाꯒꯗꯤ ꯑꯩꯈꯣꯏ ꯂꯣꯏ ꯈꯪꯅꯩꯗꯅ ꯑꯗ ꯑꯩꯅ ꯁꯤ ꯍꯜꯂꯒ ꯑꯩꯈꯣꯏ ꯆꯦꯒ ꯑꯃꯨꯛ ꯃꯣꯟꯇꯦ ꯍꯣꯏ ꯆꯠꯎꯗꯣꯏꯅꯤ ꯏꯃꯥ ꯎꯅꯔꯨꯗꯣꯏꯅꯤ ꯍꯥꯏꯕ ꯑꯗꯩꯗ ꯀꯩꯅꯣꯁꯤꯅ ꯔꯟꯖꯤꯇꯥꯁꯤꯅ ꯀꯩꯗꯧꯔꯒꯦ ꯑꯅꯥ ꯑꯌꯦꯛ ꯌꯥꯎꯕ꯭ꯔꯥ ꯀꯥꯏꯅ ꯍꯪꯉꯛꯄꯅꯤꯗ ꯑꯗ ꯍꯧꯖꯤꯛꯀꯤ ꯏꯃꯥꯟꯅꯕꯤꯁꯦ ꯗꯦꯕꯤꯀꯥꯁꯤꯗꯤ ꯅꯪ ꯈꯪꯗꯦꯕ ꯅꯪꯅ ꯁꯨꯃꯥꯏꯅ ꯈꯪꯉꯣꯏꯕ ꯑꯗ ꯃꯥꯅꯅꯦ ꯀꯩꯅꯣ ꯇꯧꯋꯦ ꯀꯩꯅꯣ ꯅꯪ ꯅꯃꯥꯟꯅꯕꯤ ꯃꯃꯤꯡꯗꯣ ꯍꯧꯖꯤꯛꯀꯤꯗꯣ ꯀꯩꯑꯕ ꯇꯧꯔꯛꯑꯦꯕ ꯃꯣꯟꯇꯦꯁꯣꯔꯤ ꯗꯥꯝ ꯍꯥꯏꯁꯦ ꯃꯥꯔꯣ ꯀꯥꯏ ꯇꯧꯔꯛꯑꯦ ꯅꯪꯅ ꯀꯥꯏꯗꯩ ꯈꯪꯉꯤꯕ ꯍꯥꯏꯔꯒ ꯃꯥꯅ ꯃꯥꯏ ꯐꯣꯟꯗꯣ ꯄꯨꯊꯣꯔꯛꯑꯒꯀꯣ ꯁꯤꯁꯦꯅ ꯇꯧꯔꯛꯑꯦꯕꯀꯣ ꯑꯗꯩꯗꯤ ꯏꯃꯥꯅ ꯑꯩꯁꯦ ꯈꯪꯄ꯭ꯔꯦ ꯈꯪꯉꯦ ꯑꯗꯨꯒ ꯑꯩꯗꯤ ꯈꯪꯗꯦ ꯅꯥꯅ ꯑꯗꯩ ꯃꯉꯣꯟꯗꯒꯤ ꯂꯤꯡꯛ ꯑꯃ ꯁꯦꯌꯔ ꯇꯧꯍꯜꯂꯦ ꯑꯩꯉꯣꯟꯗ ꯑꯩꯈꯣꯏ ꯃꯥꯒꯤꯅ ꯌꯥꯝ ꯍꯥꯀꯠꯆꯩ ꯑꯗꯣ ꯉꯁꯥꯏ ꯃꯉꯣꯟꯗꯒꯤ ꯑꯩꯅ ꯌꯦꯡꯉꯛꯏꯕ ꯚꯤꯗꯤꯑꯣꯗꯣ ꯏꯃꯥ ꯍꯥꯀꯠꯆꯕ ꯍꯣꯠꯍꯟꯕꯒꯤ ꯑꯗꯨ ꯊꯦꯡꯅꯔꯨꯏꯕ ꯑꯩꯅ ꯃꯥꯒꯤ ꯍꯤꯁꯇ꯭ꯔꯤꯗꯩ ꯆꯪꯉ ꯌꯦꯡꯉꯒ ꯊꯤꯔꯤꯕ ꯑꯩꯅ ꯀꯗꯥꯏꯅꯣ ꯍꯦꯛꯇ ꯌꯦꯡꯒꯦꯅ ꯍꯥꯀꯠꯆꯕꯩ ꯆꯥꯕꯁꯤꯗꯅꯦ ꯎꯔꯦ ꯏꯀꯥꯏꯗꯔꯝꯅꯦ ꯃꯣꯏꯅ ꯍꯥꯏꯔꯤ ꯀꯅꯥꯅꯅꯣ ꯑꯗꯨ ꯍꯥꯀꯠꯆꯕ ꯍꯣꯠꯂꯤꯗꯣ
lijun ngani lijun ju holi degi ahingduna ꯑꯍꯤꯡꯒꯤ abema ꯑꯕꯦꯝꯃꯅ ꯑꯗꯨꯏꯗꯤ ꯑꯕꯦꯝꯃꯗꯤ ꯑꯗꯣ ꯃꯤꯅ ꯂꯣꯏ ꯍꯥꯏꯔꯝꯅꯦ ꯃꯁꯨꯁꯤꯅ ꯀꯌꯥꯅ ꯅꯨꯡꯁꯤꯅ ꯇꯧꯔꯤꯕꯅꯣ ꯍꯥꯏꯗꯅ ꯃꯔꯝ ꯃꯣꯛꯄꯅ ꯑꯩꯅ madi mai mate ema video somnai nama changmani dana kakthatiyo yi khallaba ina nungai da ma ju dum tumdramni degi ai ngota da mung ne pung taru ti coaching amuk chatle ba 13 da halak ba aduna ne anga ji wabna sire ba moi ani di kai tawrage keno ama haji abema duna mana chemistry master loire de ama duna nate mana keno zoology ama duna chemistry ꯆꯞ ꯆꯞ ꯃꯥꯟꯅꯔꯝꯃꯤꯅ ꯑꯅꯤꯗꯨꯁꯨ ani da tongan tongan aja adegi hojik ta thabak ki matang tawraga di moje arts tawra maju phadawne na ne haidi keno tharo net thagera ama tawgera jerap thagera moje arts kina ayam khan keno tawe ba science te di yamna bha soiraga wa chu ai ꯍꯣꯠꯅꯕ ꯋꯥꯕ ꯍꯣꯠꯅꯕ ꯋꯥꯏ ba phangba se kar lu ꯏꯆꯨ ꯑꯅꯤꯗꯨꯅꯅꯦ ꯑꯩ ꯆꯥꯔꯤꯁꯦ ꯆꯥꯛ ꯏꯟꯁꯥꯡ ꯍꯥꯎꯇꯗꯅ ꯁꯣꯜꯂꯕꯅꯤꯅꯦ ꯆꯥꯛ ꯁꯨꯡꯆꯥ ꯆꯥꯗꯦ ꯕꯩꯁꯦ ꯍꯥꯏꯕ ꯑꯗ ꯃꯥ ꯆꯦꯟꯁꯤꯜꯂꯒ ꯉꯥ ꯊꯣꯡꯉꯦ nahan nga thong sabdo uye nga tawba ꯀꯔꯤꯅꯗꯤ ꯈ꯭ꯋꯥꯏ ꯍꯥꯎꯏ ꯃꯥ aduna han ꯀꯔꯤ ꯏꯟꯁꯥꯡꯅ ꯈ꯭ꯋꯥꯏ ꯍꯥꯎꯋꯦ maram maram ta budi changom tawraga samasmani ꯊꯛꯄꯗꯤ ꯌꯥꯝ ꯊꯛꯏ ꯑꯗꯨꯃꯥꯏꯅ ꯇꯧꯔꯒ ꯑꯗꯨꯝ ꯂꯦꯜꯂꯦ ꯆꯥꯅꯤꯡꯗꯦꯕ dagi insure do hausa hauti manam do aduna ne asal thakpadane ayama taw adu su adu ngata pithakona te ba everyday ka di khoi hi ta di glucose hapsale mona ꯀꯕꯣꯛ ꯃꯨꯔꯤ ꯌꯥꯎꯕꯅꯦ ꯀꯩꯅꯣꯗ ꯊꯧꯒ ꯈꯒ ꯍꯨꯛꯑ ꯁꯥꯟꯅꯕ ꯀꯥꯏꯅꯒ mamang sahidadine as kaino mana khajur pot chabaje we ekhangdaba momo sidi lore video da makok tai nambira no ngang si 모모기 과시다 oi kin namira mai lawai da nang toi da ma changjala ko arani 넘겐 넘는 ima pura no ba ni pura ba ni ba lawai da chaning da khazai sidi khai hai kalamani ba hidak sing maya ꯑꯩꯁꯨ ꯀ꯭ꯋꯥ ꯌꯥꯝ ꯆꯥꯒꯜꯂꯦꯕ haka se ba fabra ba ꯊꯥꯏꯅꯒꯤ ni pura kai namdana na halamni da toi sida khodi dum moina leptana pijau khara bani na dum bijari ne adu koina ima ji pu ya da nganga aisne hawai toi ni video namna ga ne aisne ta ta molenin da kai da se ai da tha do ni ba hing se lau lei ba sida ne hing su tum de adu ai di nitrous ten ne guli ma ta mo ne lenin na thare ba adu nitrous ten si ma he pizara di ne minute tranga da ma tum rani ba ꯀꯅꯥꯅꯣ ꯍꯥꯏꯁꯦ enten na te hai ado ai na ai sibu no ah mo ima do na hawai na gi dana ꯑꯩꯈꯣꯏ ꯏꯃꯥ ꯅꯥꯈꯤꯕꯗꯣ ima moi baba do ima minakshi baba do maming do kare habano ninjango ꯑꯩꯈꯣꯏ ꯕꯕꯥꯏ ꯃꯃꯤꯡꯗꯣ ꯀꯅꯥꯅꯣꯅꯦ khoi baba oza kari habano ꯑꯣꯖꯥ ꯑꯣꯏꯔꯝꯕꯗꯣ oza kari haba ninjango ne adum ninjang bane ba ꯈꯪꯗꯦ ꯑꯩ ꯀꯥꯎ ꯄꯨꯔꯥ ꯀꯥꯎꯔꯦ kaurabra mathang video da aina ai ozai bo chou hai bado ꯑꯣ modern college da oiram bado ma ge ka thilak bado ꯁꯤꯗꯒ ꯂꯥꯛꯏꯗꯨꯗꯤ ꯌꯥꯝꯅ adune dum ni ꯃꯨꯟꯇꯦꯒ ꯄꯨꯔꯒ mina Sangam sangam pore, pore sangom ozai pore, bo chau ꯍꯥꯏꯔꯤꯕꯀꯣ ꯍꯧꯖꯤꯛ ꯃꯇꯥꯗ ꯃꯣꯏ ꯃꯄꯥ ꯍꯥꯏꯖꯤꯜꯂꯛꯄꯗ ꯉꯥꯎꯔꯤꯕ ꯉꯥꯛꯇ ꯉꯥꯎꯔꯤꯕ ꯁꯦ ꯑꯩꯅꯅꯦ ꯃꯣꯏ ꯑꯣꯖꯥꯗꯣ ꯌꯥꯝ ꯅꯨꯡꯁꯤꯕꯅꯤꯅꯦ ꯆꯧ ꯍꯥꯏꯗꯥꯏꯅꯦꯅ ꯃꯣꯇꯩ ꯏꯕꯥꯅꯤꯕꯨ ꯍꯥꯏꯅꯩꯅꯤ ꯇꯣ ꯑꯗꯨꯅꯦ ꯃꯣꯟꯇꯦꯅ ꯍꯧꯖꯤꯛ ꯍꯥꯏꯗꯣ ꯅꯤꯡꯁꯪꯕꯅꯤ ꯍꯥꯏꯁꯦ ada aina ne kizagi base aina ki base momo ya ma hai ꯋꯥꯗꯤ ꯀꯌꯥ ꯆꯥꯔꯤꯌꯦ momo ai di ne to smai chokri da phamalaga ne akhoi di potegi chokri da rose ki da tawe ba ada phamalaga ne iruja basi da sapon khoirong khutai nan dhagri ne ai gi adu ai mi hunse adu dai da aina wagi bas thawai se chingat pasu ngamdraba 난도 그것도 sapon noir kanda ma se jiri nan dhara lebak ta thukri ni ꯀꯅꯥꯅꯣ ꯍꯥꯏꯁꯤꯕꯣ ꯑꯩꯈꯣꯏ ꯏꯃꯥ ꯆꯧꯀ꯭ꯔꯤꯗꯒꯤ ꯅꯥꯟꯊꯔꯛꯏꯕ ꯐꯝꯕꯗ ꯏꯔꯨꯖꯕꯗꯣ ꯅꯥꯜꯂꯦꯗꯅ ꯑꯗ ꯃꯥꯗꯤ ꯃꯥꯒꯤ ꯉꯥꯅ ꯉꯥꯈꯠꯇꯅ ꯈꯣꯠꯇꯅ ꯇꯧꯕꯁꯨ ꯉꯝꯖꯗ꯭ꯔꯕꯅꯤꯅ ꯑꯩꯅ ꯉꯝꯕꯣꯏ ꯉꯝꯗꯕꯣꯏ ꯇꯧꯕꯗꯨꯗꯅꯦ ꯃꯈꯥꯗ ꯅꯥꯟꯊꯔꯒ ꯃꯈꯥꯗ ꯇꯥꯔꯛꯏꯅꯤ ꯆꯧꯀ꯭ꯔꯤꯗꯒꯤ ꯑꯁ ꯑꯩ ꯑꯗꯨꯗ ꯄꯥꯈꯠꯄ ꯏꯁꯥꯗ ꯏꯃꯥꯒꯤꯅ ꯁꯨꯃꯥꯏꯅ ꯋꯥꯔꯤ ꯃꯌꯥꯝ ꯂꯤꯗꯅꯀꯣ ꯑꯩꯈꯣꯏ ꯃꯥꯒꯤꯅ ꯑꯁꯤ ꯅꯣꯏꯒꯤꯅ ꯌꯥꯎꯗꯕ ꯀꯅꯥ ꯀꯩꯅꯣꯁꯦ ꯑꯗꯩ ꯑꯗꯨꯒꯤꯗꯣ ꯑꯩꯈꯣꯏ ꯈꯔ ꯃꯃꯥꯡꯗꯅꯦ ꯑꯗꯨꯏꯗꯣ ꯃꯃꯥꯡ ꯊꯥ ꯖꯨꯟꯒꯤ ꯃꯃꯥꯡ ꯃꯦ ꯑꯗꯥꯏꯗ ꯑꯣꯏꯔ ꯃꯥꯅꯦ
ꯑꯁꯤꯗ ꯑꯩꯈꯣꯏ ꯐꯤ ꯑꯃ ꯑꯗꯨꯝ ꯌꯥꯟꯕꯤꯗꯅ ꯀꯥꯡꯈꯟꯁꯤꯗ ꯃꯥꯗꯤ ꯁꯤꯗ ꯐꯖꯅ ꯐꯝꯃꯒ ꯑꯁꯤ ꯐꯤꯁꯦ ꯂꯥꯝꯃꯖꯥꯠꯅꯦꯕ ꯕꯨꯗ꯭ꯔꯨꯞ ꯑꯣꯏꯅ ꯇꯧꯈꯤꯕꯀꯣ ꯑꯌꯨꯛꯀꯤ ꯄꯨꯡ 5 ꯑꯗꯥꯏꯗ ꯑꯩꯁꯨꯅꯦ ꯀꯩꯅꯣ ꯏꯃꯥꯅ ꯀꯧꯔꯒ ꯍꯧꯒꯠꯂꯛꯑꯦ ꯑꯗꯨꯒꯅꯦ ꯃꯥꯁꯦ ꯃꯔꯥꯏꯕꯛꯁꯦ ꯀꯥꯔ ꯎꯞꯄ ꯂꯩꯔꯝꯗꯦ ꯑꯁ ꯀꯩꯅꯣꯅꯦ ꯑꯩꯈꯣꯏꯁꯨ ꯑꯃꯨꯛ ꯑꯃ ꯇꯧꯈ꯭ꯔꯤꯅꯦ ꯂꯥꯏꯕꯛ ꯃꯗꯨꯗ ꯀꯥꯏꯕꯁꯦ ꯅꯤꯛꯈꯤꯕꯗꯣ ꯑꯗꯒꯤ ꯑꯉꯥꯡ ꯊꯥꯔꯦ ꯅꯄꯥ ꯀꯧꯔ ꯆꯠꯁꯣꯅ ꯑꯉꯥꯡꯅ ꯆꯦꯟꯈ꯭ꯔꯦ ꯑꯩꯁꯤꯅꯅꯦ ꯏꯆꯦ ꯑꯕꯨ ꯀꯔꯤ ꯀꯔꯥ ꯃꯌꯥꯝꯁꯦ ꯐꯣꯟ ꯇꯧꯗꯧꯗꯅ ꯀꯧꯕꯁꯦ ꯐꯣꯟ ꯅꯝꯕꯔꯐꯥꯎ ꯊꯣꯛꯂꯛꯎ ꯌꯥꯗꯕꯅꯤ ꯅꯍꯥꯟ ꯆꯧꯀ꯭ꯔꯤꯗꯅꯦ ꯄꯥꯏꯔꯒ ꯍꯧꯒꯠꯀꯦ ꯇꯧ ꯈꯤꯇꯪ ꯆꯠꯂꯛꯄꯗ ꯍꯦꯛꯇ ꯂꯥꯏ ꯌꯥꯎꯋꯦ ꯑꯗꯨꯗꯒꯤ ꯁꯤꯁꯦ ꯃꯥ ꯊꯥꯖꯟꯕꯤꯔꯤꯅꯦꯕ ꯑꯩꯈꯣꯏꯁꯨ ꯂꯥꯏꯕꯛ ꯀꯥꯏꯅꯤ ꯂꯥꯏꯕꯛ ꯀꯥꯏꯔꯤ ꯅꯝꯅꯤ ꯑꯦꯗꯚꯥꯟꯁꯇ ꯐꯣꯠꯂꯤꯅꯦ ꯃꯐꯝ 3 ꯑꯩꯈꯣꯏ ꯋꯥꯜꯒꯤꯁꯨ ꯀꯥꯔꯇꯤꯡ ꯑꯃ ꯀꯩꯅꯣ ꯄꯤꯕꯗꯣ ꯋꯥꯜꯒꯤ ꯃꯄꯥ ꯑꯁꯨꯝꯕꯗꯅꯦ ꯎꯞꯄ ꯇꯥꯔꯛꯑꯒꯅꯦ ꯑꯁꯤꯗ ꯌꯩꯔꯤꯕ ꯑꯗꯨꯗꯒꯤ ꯑꯩꯈꯣꯏ ꯃꯥꯕꯨꯗꯤ ꯑꯗꯨꯗꯒꯤ ꯏꯃꯥ ꯇꯥꯅꯤꯀꯣ ꯇꯥꯅꯤꯀꯣ ꯍꯥꯏꯕꯗ ꯌꯥꯔꯤꯒꯣ ꯑꯁꯣꯝ ꯆꯦꯟꯖꯟꯖꯩꯌꯦꯕ ꯑꯩꯈꯣꯏꯒꯤꯅ ꯑꯗꯨꯒꯤ ꯒ꯭ꯌꯥꯟꯗꯨ ꯁꯨꯝ ꯌꯥꯎꯗꯦꯗꯅ ꯑꯗꯨꯗꯤ ꯌꯥꯎꯋꯦ ꯑꯗꯨꯒ ꯆꯠꯈꯤꯗ꯭ꯔꯤꯁꯤꯅ ꯃꯥꯁꯦ ꯁꯨꯝ ꯂꯥꯛꯄ ꯁꯤꯗꯒꯤ ꯇꯨꯔꯛꯄꯁꯤꯅ ꯁꯤ ꯊꯣꯡꯁꯤꯗ ꯌꯩꯔꯒ ꯑꯗꯨꯁꯨ ꯇꯧꯈ꯭ꯔꯤꯅꯦꯕ ꯃꯈꯨꯠ ꯃꯁꯥ ꯌꯥꯝ ꯁꯣꯛꯈꯤꯕꯗꯣ ꯑꯗꯨꯗꯒꯤ ꯃꯥꯁꯦ ꯂꯦꯞꯄꯒ ꯆꯠꯂꯨꯕꯁꯦ ꯁꯨꯡꯌꯥ ꯌꯥꯗ꯭ꯔꯦ ꯀꯤꯖꯈꯤꯕ ꯈꯨꯁꯦ ꯉꯝꯃꯗꯨꯅ ꯍꯥꯏꯗꯤ ꯃꯥ ꯁꯤꯒꯤ ꯆꯧꯀ꯭ꯔꯤꯗꯒ ꯊꯥꯕꯤꯕꯗ ꯃꯈꯣꯡ ꯑꯗꯨꯝ ꯊꯥꯡꯒꯠꯂꯛꯑꯦꯕ ꯑꯗꯒꯤ ꯃꯥꯅ ꯁꯥꯎꯔꯀꯥꯟꯗ ꯃꯈꯣꯡꯅ ꯑꯗꯨꯝ ꯀꯥꯎꯔꯛꯑꯦꯕ ꯁꯥꯎꯒꯟꯕꯁꯨ ꯇꯧꯕꯅꯤ ꯁꯥꯎꯕꯒ ꯌꯥꯝ ꯁꯥꯎ ꯑꯗꯣ ꯍꯟꯗꯛꯇꯤ ꯄꯨꯔꯥ ꯑꯗꯨꯅꯤ ꯍꯥꯏꯁꯦ ꯍꯟꯗꯛꯇꯤ ꯌꯥꯝ ꯅꯣꯔꯃꯦꯜ ꯇꯥꯏꯌꯦꯅꯅꯦ ꯌꯥꯝ ꯒ꯭ꯌꯥꯟ ꯇꯥꯏꯌꯦꯕ ꯉꯁꯥꯏꯗꯤ ꯀꯔꯤ ꯌꯦꯟꯁꯥꯡ ꯆꯥꯈꯤ ꯏꯃꯥ ꯉꯁꯤꯒꯤꯕꯨ ꯆꯥꯈ꯭ꯔꯕ ꯑꯗꯣ ꯆꯥꯗꯦ ꯆꯥꯗ꯭ꯔꯦ ꯆꯥꯔꯝꯒꯤꯔꯣ ꯑꯌꯨꯛꯇꯗꯤ ꯆꯥꯗꯦ ꯅꯨꯡꯗꯥꯡ ꯆꯥꯒꯟꯗ꯭ꯔꯕ ꯆꯥꯛꯁꯦ ꯑꯗꯩ ꯏꯃꯥꯅ ꯃꯣꯏꯗ ꯄꯤꯖꯈꯤꯕ ꯏꯟꯁꯥꯡꯗꯣ ꯀꯩ ꯀꯩꯅꯣ ꯑꯩ ꯀꯥꯎꯊꯣꯛꯈ꯭ꯔꯦ ꯍꯋꯥꯏ ꯌꯥꯝ ꯆꯥꯏꯗ ꯅꯍꯥꯟꯋꯥꯏ ꯆꯥꯕꯗꯣ ꯏꯃꯥꯅ ꯊꯣꯡꯉꯒ ꯑꯩꯅ ꯀꯥꯎꯗꯕ ꯑꯩꯅ ꯅꯍꯥꯟ ꯀꯃꯦꯟꯇꯒ ꯏꯈꯤꯕꯅꯦ ꯁꯒꯨꯂꯥꯏꯒ ꯀꯃꯦꯟ ꯀꯌꯥꯝ ꯄꯥꯟꯒ ꯏꯔꯝꯃꯤ ꯊꯣꯡꯕꯗꯣ ꯌꯥꯝꯃꯨꯡꯗ ꯇꯥꯍꯜꯂꯤꯅꯤꯅꯦ ꯌꯥꯝꯃꯨꯡꯅ ꯑꯃꯨꯛꯁꯨ ꯀꯨꯏꯅ ꯈꯨꯝꯒꯦꯕ ꯀꯗꯥꯏꯗꯅꯣ ꯑꯗꯨꯝ ꯑꯩꯗꯤ ꯁꯨꯡꯎ ꯎꯗ꯭ꯔꯕꯅꯦꯕ ꯑꯗꯨꯅ ꯈꯪꯗ꯭ꯔꯕ ꯍꯩꯇꯕꯅꯤ ꯑꯩꯅꯅꯦ ꯀꯃꯦꯟ ꯃꯌꯥꯝꯁꯦ ꯑꯩꯁꯨ ꯌꯦꯡꯉꯨꯅꯦ ꯉꯁꯥꯏꯗꯒꯤ ꯏꯃꯥꯁꯤꯒꯤ ꯀꯩꯅꯣ ꯇꯧꯔꯦ ꯑꯩꯁꯨ ꯅꯝꯅꯕ ꯈꯣꯠꯅꯕ ꯑꯃꯨꯛ ꯇꯧꯔꯅꯤ ꯑꯗꯩ ꯁꯤꯒꯤ ꯏꯗꯤꯇꯤꯡ ꯇꯧꯕꯁꯤꯁꯨ ꯍꯩꯇꯕꯅꯤꯅꯅꯦ ꯃꯣꯃꯣꯏ ꯃꯆꯥꯅꯨꯄꯥꯅ ꯇꯥꯛꯄꯤꯔꯤꯅꯤ ꯀꯨꯏꯅ ꯆꯪꯉꯦꯕ ꯁꯪꯗꯦ ꯃꯍꯥꯚꯥꯔꯠꯇꯒꯤ ꯑꯗꯨꯝ ꯂꯩꯔꯕꯅꯤ ꯁꯤꯗ ꯍꯤꯞꯄꯒ ꯇꯨꯁꯦ ꯑꯗꯨꯗꯨꯅ ꯑꯩꯅ ꯈꯨꯅꯝꯅꯦꯕ ꯅꯣꯡ ꯑꯃ ꯂꯣꯏꯅꯕ ꯄꯥꯊꯣꯛꯑꯒꯦ ꯇꯧꯕꯅꯦ ꯁꯤꯗ ꯏꯃꯥꯗ ꯍꯥꯏꯍꯟꯒꯦ ꯀꯝꯕꯦꯟ ꯃꯌꯥꯝꯗꯣ ꯑꯣ ꯀꯩꯅꯣ ꯇꯧꯗꯤꯌꯦ ꯑꯩꯁꯦ ꯍꯧꯖꯤꯛ ꯀꯩꯅꯣꯗ ꯑꯁ ꯍꯜꯂꯛꯑꯒꯅꯦ ꯇꯥꯁꯦꯒ ꯇꯨꯏꯁꯟ ꯑꯃꯨꯛ ꯆꯠꯂꯛꯄ ꯋꯥꯃꯟꯗꯅꯅꯦ ꯋꯥꯡꯈꯩ ꯍꯥꯏꯒꯠꯇꯅ ꯆꯪꯉꯝꯗꯥꯏꯗ ꯑꯗ ꯉꯁꯤ ꯑꯗꯨꯝ ꯂꯥꯏꯍꯧ ꯈꯤꯇꯪ ꯊꯥꯔꯛꯄꯗ ꯅꯠꯇꯦ ꯏꯆꯤꯟꯅꯥꯎ ꯁꯣꯏꯗ ꯅꯠꯇꯦ ꯀꯣꯡꯄꯥꯟꯗꯅꯦ ꯏꯆꯤꯟꯅꯥꯎꯁꯤꯒ ꯑꯩꯒ ꯃꯣꯟꯇꯤ ꯍꯣꯏꯗ ꯂꯥꯛꯄ ꯌꯦꯡꯉꯒ ꯆꯠꯂꯤꯅꯦꯕ ꯑꯩꯁꯦ ꯑꯗꯨꯗ ꯁꯣꯛ ꯇꯧꯕꯗꯣ ꯏꯃꯥꯅ ꯆꯥꯈꯤꯅ ꯏꯁ ꯌꯥꯝ ꯆꯥꯈꯤ ꯑꯗꯨ ꯂꯣꯏ ꯍꯥꯏꯅꯩ ꯑꯩꯁꯦ ꯃꯌꯥꯝꯁꯤꯅꯅꯦ ꯊꯥꯎ ꯈꯔ ꯉꯧꯔꯒ ꯖꯣ ꯍꯩꯖꯟꯕꯤꯅꯤꯗꯣ ꯑꯩꯅ ꯇꯧꯕꯅꯅꯦ ꯍꯤꯡ ꯃꯦꯊꯤ ꯍꯥꯞꯄꯤ ꯑꯗꯒꯤ ꯍꯤꯡ ꯃꯦꯊꯤꯗꯣ ꯑꯗꯨꯁꯨꯅꯦ ꯍꯥꯟꯅ ꯍꯥꯞꯆꯟꯗꯦꯕ ꯇꯛꯈꯥꯏꯔꯒꯅꯦ ꯍꯣꯔꯦꯟ ꯊꯥꯎ ꯉꯧꯕ ꯂꯣꯏꯔꯒ ꯍꯥꯞꯆꯟꯕ ꯑꯗꯨꯗꯤ ꯑꯗꯨꯝ ꯍꯥꯎꯔꯦꯗꯅ ꯑꯗꯨꯅ ꯂꯣꯏ ꯊꯥꯛꯆꯜꯂꯨꯔꯗꯤ ꯅꯝꯊꯤꯌꯦꯕ ꯑꯃꯨꯛ ꯑꯗꯒꯤ ꯉꯥꯃꯨ ꯁꯣꯛꯇꯣ ꯉꯥꯃꯨꯗꯣ ꯀꯃꯥꯏ ꯇꯧꯗꯣꯏꯅꯣꯕ ꯂꯧꯔꯒ ꯃꯔꯨ ꯃꯔꯥꯡ ꯂꯣꯏ ꯃꯟꯊꯣꯛꯑꯒꯅꯦ ꯅꯣꯏ ꯇꯧꯒꯦ ꯍꯥꯏꯔꯣ ꯍꯣꯏꯅꯦ ꯇꯝꯗꯣꯔꯤꯕꯅꯤꯅꯦ ꯏꯃꯥꯅ ꯄꯤꯖꯈꯤꯕꯗꯣ ꯑꯩ ꯁꯣꯝꯗ ꯇꯝꯒꯦꯕ ꯅꯪ ꯆꯥꯈ꯭ꯔꯕꯣ ꯆꯥꯈ꯭ꯔꯤ ꯁꯤꯗ ꯆꯥꯈ꯭ꯔꯦ ꯑꯁꯣꯝ ꯃꯅꯤꯡꯗ ꯂꯩꯔꯤꯉꯩꯒꯤꯗꯣ ꯁꯤꯗ ꯊꯣꯛꯂꯛꯇ꯭ꯔꯤꯉꯩꯗ ꯁꯣꯝ ꯊꯣꯛꯂꯛꯇ꯭ꯔꯤꯉꯩꯗ ꯃꯅꯨꯡꯗ ꯂꯩꯔꯤꯉꯩꯗ ꯍꯥꯏꯁꯤꯅꯦ ꯑꯩ ꯍꯥꯏꯁꯦ ꯀꯅꯥꯒꯨꯝꯕ ꯑꯃꯅ ꯊꯥꯎ ꯉꯧꯔ ꯖꯧ ꯊꯥꯗꯔꯗꯤ ꯀꯩꯝ ꯍꯥꯎꯇꯝꯅꯦꯕ ꯑꯩꯈꯣꯏ ꯇꯧꯔꯤꯁꯤꯅꯅꯦ ꯍꯤꯡ ꯃꯦꯊꯤ ꯀꯩꯀꯩꯁꯤ ꯂꯣꯏ ꯍꯥꯞꯄꯦꯗꯅ ꯄꯨꯟꯅ ꯍꯥꯞꯆꯜꯂꯗꯤ ꯑꯃꯨꯛ ꯅꯝꯊꯤꯗꯣꯏꯅꯦꯕ ꯑꯗꯨ ꯀꯩꯅꯣ ꯇꯧꯔꯒ ꯃꯩꯗ ꯇꯧꯔꯒ ꯆꯣꯠꯍꯜꯂꯒ ꯇꯦꯡꯀꯣꯠ ꯑꯃꯗ ꯂꯣꯏ ꯅꯩꯈꯥꯏꯌꯦꯕ ꯑꯗꯨ ꯃꯍꯤꯗꯣ ꯂꯣꯏꯔꯀꯥꯟꯗ ꯖꯣꯔ ꯍꯩꯖꯟꯕ ꯑꯗꯨꯗꯤ ꯑꯗꯨꯝ ꯍꯥꯎꯔꯦ ꯃꯁꯥꯗꯨꯗꯤ ꯇꯛꯈꯥꯏꯔ ꯇꯣꯏꯕ꯭ꯔꯥꯕ ꯃꯁꯥ ꯑꯗꯨꯅ ꯑꯇꯩ ꯏꯟꯖꯥꯡꯒꯤꯅꯦ ꯏꯃꯥ ꯅꯠꯇꯕ ꯉꯥꯃꯨꯒꯤꯗꯣ ꯉꯥꯃꯨꯗꯣ ꯏꯃꯥ ꯉꯥꯃꯨꯒꯤꯗꯣ ꯂꯧꯔꯅꯤ ꯃꯔꯨ ꯂꯧꯊꯣꯛꯑꯅꯤ ꯑꯗꯨꯏ ꯃꯊꯪꯗꯗꯤ ꯑꯗꯨꯏ ꯃꯊꯪꯗꯒꯤ ꯏꯔꯣꯝꯕ ꯐꯨꯠꯄꯗ ꯍꯥꯞꯄ꯭ꯔꯥꯕ ꯍꯤꯡꯅ ꯃꯤ ꯂꯧꯋꯤ ꯍꯥꯏꯅ ꯂꯧꯔꯒ ꯑꯩꯗꯤ ꯑꯗꯨꯝ ꯂꯧꯈ꯭ꯔꯦꯕ ꯂꯧꯔꯒ ꯉꯥꯟꯕꯗꯣ ꯍꯥꯏꯔꯣ ꯐꯖꯅ ꯍꯥꯏꯌꯣ ꯀꯩꯗꯧꯔꯒꯦ ꯉꯥꯟꯕ꯭ꯔꯣ ꯉꯥꯔꯤꯒ ꯉꯥꯟꯃꯤꯟꯅꯗꯣꯏꯔꯥ ꯅꯠꯇꯦ ꯃꯥ ꯉꯥꯛꯇ ꯇꯣꯉꯥꯟꯅ ꯑꯣ ꯑꯩꯁꯦ ꯀꯥꯎꯔꯕ ꯀꯨꯏꯃꯟꯗꯅ ꯀꯅꯥꯅꯕꯨ ꯏꯕꯦꯝꯃ ꯆꯍꯤ 35 ꯁꯨꯔꯦ ꯑꯗꯩ ꯄꯥꯡꯒꯟꯁꯤꯅ ꯆꯥꯗꯕꯁꯤꯅ ꯆꯥꯗꯦ ꯑꯩ ꯆꯥꯛꯁꯦ ꯁꯨꯡꯆꯥ ꯆꯥꯔꯝꯗꯦꯕ ꯑꯍꯥꯟꯕꯗ ꯑꯗꯩ ꯑꯗꯨꯝ ꯁꯣꯟꯊꯈꯤꯕ ꯑꯗꯒꯤ ꯀꯅꯥꯒꯨꯝꯕ ꯂꯥꯛꯑꯒ ꯀꯩꯀꯩ ꯇꯧꯔ ꯄꯩꯁꯥꯁꯦ ꯄꯪꯄꯤꯗ ꯑꯩꯗꯤ ꯄꯩꯁꯥ ꯗꯔꯀꯥꯔ ꯂꯩꯇꯦꯅꯦ ꯑꯩꯅ ꯂꯩꯕ ꯆꯠꯄꯁꯨ ꯉꯝꯃꯣꯏ ꯑꯗꯩ ꯆꯥꯕꯤꯅꯕꯁꯨ ꯂꯩꯔꯣꯏ ꯑꯉꯥꯡꯁꯤꯡꯅ ꯄꯪꯄꯤ ꯄꯤꯔꯛꯄꯗꯨ ꯐꯥꯎ ꯃꯣꯏꯅ ꯄꯤꯖꯗꯨꯕ ꯂꯐꯣꯏꯒ ꯄꯤꯖ ꯑꯃꯈꯛ ꯇꯧꯕꯗꯣ ꯑꯗꯨꯝ ꯑꯩꯁꯦ ꯑꯣꯛꯆꯩꯌꯦꯕ ꯑꯗ ꯑꯩꯅꯅꯦ
ꯁꯥꯎꯕꯁꯨ ꯌꯥꯗꯦꯀꯣ ꯑꯩꯁꯦ ꯀꯞꯅꯤꯡꯕꯒ ꯌꯥꯎꯔꯦ ꯂꯐꯣꯏꯗꯣ ꯍꯥꯎꯏꯗ ꯍꯥꯏꯅ ꯆꯥꯕꯗꯣ ꯑꯗꯅꯤꯁꯦ ꯑꯩ ꯂꯐꯣꯏꯁꯤꯁꯨ ꯌꯥꯝ ꯄꯤꯅꯤꯡꯃꯟꯈ꯭ꯔꯗꯅꯅꯦ ꯑꯩꯅ ꯆꯦꯜꯂꯛꯏꯁꯦ ꯑꯗꯅꯦ ꯂꯐꯣꯏꯁꯦ ꯍꯥꯎꯈ꯭ꯔꯦꯗ ꯍꯥꯏꯕꯗꯣ ꯀꯥꯎꯗꯦꯗꯅ ꯁꯨ ꯀꯨꯏꯔꯁꯦ ꯑꯩꯁꯨ ꯏꯕꯦꯝꯃ ꯆꯍꯤ 35ꯗꯤ ꯁꯨꯖꯔꯦ ꯑꯗꯨꯅ ꯁꯣꯟꯖꯜꯂꯛꯑꯕ ꯑꯗꯨꯏꯗꯤ ꯑꯩꯈꯣꯏꯅ ꯏꯃꯥꯅ ꯊꯣꯡꯕ ꯆꯥꯛ ꯏꯟꯖꯥꯡ ꯌꯥꯝ ꯆꯥꯈ꯭ꯔꯤꯕꯁꯤ ꯏꯃꯥꯅ ꯆꯍꯤ 60 ꯈꯔ ꯍꯦꯜꯂꯛꯄ ꯑꯗꯥꯏ ꯑꯣꯏꯗꯣꯔꯤꯕꯅꯦꯕ 30 40ꯒꯤ ꯑꯗꯥꯏꯗ ꯑꯣꯏꯔꯝꯃꯅꯤꯕ ꯑꯩꯈꯣꯏꯅ ꯃꯗꯨꯗ ꯆꯥꯈꯤꯗꯣ ꯆꯍꯤ 13 19 ꯑꯗꯨꯅꯦ ꯑꯩꯈꯣꯏꯅ ꯆꯍꯤ 13 19 ꯀꯣꯂꯦꯖꯀꯤ ꯀꯟꯅ ꯇꯧꯕ ꯀꯟꯅ ꯇꯧꯕ ꯃꯇꯝꯗ ꯃꯇꯝꯗ 19 ꯍꯣꯏ 10ꯒꯤ ꯃꯅꯨꯡ 10 ꯐꯥꯎꯕꯒꯤ ꯃꯅꯨꯡꯗ ꯑꯣꯏꯗꯣꯏꯅꯤ 10 ꯐꯥꯎ ꯃꯅꯨꯡꯗ ꯑꯣꯏꯔꯝꯒꯅꯤ ꯑꯩꯅ ꯆꯥꯛ ꯏꯟꯖꯥꯡ ꯑꯩꯈꯣꯏꯅ ꯆꯍꯤ 50 ꯍꯦꯜꯂꯀꯥꯟꯁꯤꯗ ꯍꯧꯖꯤꯛꯇꯤ ꯀꯩ ꯉꯝꯄꯣꯟ ꯅꯣꯛꯅꯤꯡꯗ꯭ꯔꯣ ꯆꯍꯤꯒꯁꯦ ꯈꯪꯍꯧꯗꯦ ꯍꯥꯏꯕ ꯃꯤꯉꯣꯟꯗꯒ ꯃꯤ ꯍꯥꯏꯗꯣꯛꯄ ꯑꯩꯁꯨ ꯍꯥꯏꯕ ꯏꯀꯥꯏꯖꯩ ꯌꯥꯄꯣꯠꯇꯦ ꯅꯪ ꯆꯍꯤ ꯃꯇꯥꯡꯁꯦ ꯀꯛꯊꯠꯂꯨꯀꯣ ꯁꯤ ꯍꯦ ꯀꯣꯛꯁꯦ ꯌꯦꯡꯉꯣꯇꯣ ꯌꯥꯎꯗ꯭ꯔꯤꯕ ꯆꯤꯔꯥꯏ ꯌꯥꯎ ꯀꯩꯅꯣ ꯇꯧꯗꯣꯏꯔꯣ ꯑꯩꯗꯤꯅ ꯅꯪꯒꯤꯗꯤ ꯑꯗꯨꯝ ꯂꯩꯔꯗꯤ ꯑꯩ ꯁꯤꯗ ꯁꯨꯝ ꯀꯦꯜꯂꯗꯤ ꯐꯖꯔꯤꯕꯁꯦ ꯑꯗꯨꯕꯨꯗꯤ ꯑꯩꯒꯤꯅ ꯁ꯭ꯋꯥꯏꯗ ꯇꯧꯗꯅꯕ ꯁꯤꯒꯁꯦ ꯌꯦꯡꯉꯣ ꯁꯤꯒꯇꯅꯤ ꯅꯣꯛꯅꯤꯡꯗ꯭ꯔꯣꯁꯦ ꯂꯣꯏ ꯆꯪꯈ꯭ꯔꯦ ꯂꯣꯏ ꯆꯪꯉꯤ ꯌꯥꯗ꯭ꯔꯣ ꯁꯝꯄ꯭ꯂꯥꯒꯤꯗꯤ ꯃꯁꯝꯗꯤ ꯀꯩꯁꯨ ꯇꯧꯗꯦ ꯑꯩꯅ ꯍꯥꯏ ꯑꯁ꯭ꯋꯥꯏꯗꯒꯤ ꯇꯨꯍꯥꯎꯕ ꯍꯦꯛ ꯃꯥꯏ ꯑꯣꯜꯂꯤꯀꯣ ꯃꯌꯥꯝ ꯃꯌꯥꯝ ꯃꯇꯩ ꯃꯃꯥꯟꯅꯕꯤꯁꯦ ꯑꯩꯒꯤꯁꯨ ꯏꯃꯥꯟꯅꯕꯤ ꯑꯣꯏꯗꯦꯕ ꯏꯆꯦꯁꯨ ꯎꯗ ꯀꯨꯏꯔꯦ ꯂꯥꯏꯒꯤ ꯑꯗꯨꯝ ꯅꯅꯥꯛꯇ ꯁꯤ ꯑꯗꯨꯝ ꯂꯥꯛꯑꯦ ꯃꯥ ꯂꯩꯗꯅꯀꯣ ꯀꯩꯅꯣ ꯊꯦꯡꯅꯗꯕꯗꯣ ꯑꯩꯈꯣꯏꯒꯀꯣ ꯅꯅꯦꯅꯕꯨ ꯈꯔ ꯊꯦꯡꯅꯈꯤ ꯅꯍꯥꯟꯃꯨꯛ ꯂꯥꯛꯄꯗꯁꯨ ꯑꯥ ꯏꯆꯦꯗꯤ ꯀꯌꯥ ꯎꯗꯦ ꯅꯅꯦꯁꯨ ꯄꯥꯛ ꯂꯥꯛ ꯉꯝꯃꯝꯃꯔꯣꯏꯗ ngasi lame ngasi lagada iman idu ꯂꯥꯛꯏꯉꯩꯗꯨꯗ zabirame ꯀꯥꯟꯅꯄꯣꯠꯇꯦ ꯎꯔꯤꯁꯤꯕꯤ ꯃꯅꯥꯛꯇ ꯉꯥꯏꯍꯥꯛ ꯇꯤꯡꯉꯁꯦꯅ ꯎꯔꯤꯁꯤꯕꯤ ꯃꯅꯥꯅ ꯏꯔꯨꯖꯩ ꯉꯁꯤ ꯀꯅꯥꯅꯣ ꯂꯥꯛꯄ꯭ꯔꯥꯕꯨ ꯙꯅꯤ ꯂꯩ ꯃꯥ ꯏꯇ ꯂꯥꯛꯑꯦ ꯑꯗꯨ ꯌꯥꯝ ꯅꯣꯏꯔꯦ ꯏꯃꯥ ꯌꯥꯝ ꯅꯣꯏꯌꯦ ꯑꯁꯦꯡꯀꯤ ꯃꯥꯏꯒ ꯄꯤꯛ ꯊꯜꯂꯦ ꯑꯅꯥꯕ ꯀꯩꯝ ꯃꯥꯟꯗꯦ ꯅꯥꯗꯕ ꯃꯤ ꯃꯥꯜꯂꯦ ꯈꯤꯡ ꯂꯥꯎꯕ ꯑꯩ ꯅꯥꯕ ꯅꯠꯇꯦ ꯁꯣꯟꯕ ꯑꯍꯜ ꯑꯣꯏꯁꯜꯂꯛꯄꯒꯤꯅꯤ ꯑꯗꯩ ꯑꯩꯅꯅꯦ ꯕꯦꯝꯃ ꯑꯩꯁꯦ ꯍꯥꯎꯇꯗꯅ ꯇꯧ ꯃꯥꯜꯂꯦꯗꯣ ꯑꯩ ꯁꯣꯜꯂꯤꯁꯦ ꯍꯥꯏꯔꯨꯔꯦ ꯑꯗꯩ ꯏꯁꯨ ꯅꯨꯄꯤꯗꯨꯅ ꯄꯕꯠꯇꯅ ꯀꯅꯥꯅꯅꯣ ꯃꯄꯥꯗ ꯉꯥ ꯂꯩꯍꯜꯂꯦꯕ ꯑꯗꯨ ꯉꯥ ꯊꯣꯡꯉ ꯄꯨꯔꯛꯄꯗꯣ ꯉꯥ ꯊꯣꯡꯕ ꯆꯥꯕꯗꯩ ꯀꯟꯈꯠꯂꯦ ꯎꯏꯌꯦ ꯉꯥ ꯊꯣꯡꯕ ꯅꯥꯄꯨ ꯃꯆꯨ ꯍꯪꯒꯄꯥꯟ ꯐꯖꯕ ꯑꯃꯒ ꯑꯇꯥꯎꯕ ꯃꯆꯦꯠ ꯑꯃꯒ ꯍꯥꯞꯄ ꯇꯧꯕꯗꯣ ꯑꯗꯨꯁꯨ ꯎꯕ꯭ꯔꯣ ꯎꯏꯌꯦ ꯑꯩꯈꯣꯏ ꯃꯅꯥꯛꯁꯤꯁꯦ ꯌꯥꯝ ꯎꯔꯝꯃꯦ ꯑꯗꯨꯗꯤ ꯑꯩ ꯐꯣꯇꯣ ꯂꯣꯏ ꯂꯩꯔꯦꯅ ꯑꯗꯨꯅꯦ ꯃꯉꯣꯟꯗ ꯂꯣꯏ ꯂꯩꯔꯝꯃꯦ ꯁꯤꯗꯔꯁꯦ ꯅꯣꯏ ꯃꯌꯥꯝ ꯅꯣꯏ ꯃꯇꯩ ꯃꯃꯥꯟꯅꯕꯤꯉꯩꯗ ꯅꯣꯏꯁꯨ ꯏꯃꯥꯅ ꯁꯥꯎꯕꯗꯨꯁꯨ ꯎꯏꯌꯦ ꯁꯥꯎ ꯀꯔꯤꯒꯤꯅꯣ ꯁꯥꯎꯔꯤꯁꯤꯅ ꯆꯥꯎ ꯍꯥꯏꯌꯦꯅ ꯆꯠꯁꯜꯂꯨꯗꯕ ꯍꯥꯏꯕ ꯆꯥꯅꯤꯡꯗꯦ ꯍꯥꯏꯔꯒ ꯁꯪꯒꯣꯝ ꯊꯛꯄꯁꯤꯅꯦ ꯏꯃꯥꯅ ꯌꯥꯝ ꯁꯥꯎꯔꯤꯁꯦ ꯃꯤꯅ ꯆꯥꯅꯤꯡꯗꯦ ꯍꯥꯏꯔꯒ ꯆꯥꯎ ꯍꯥꯏꯕꯒꯤ ꯃꯤꯅ ꯊꯛꯅꯤꯡꯗꯦ ꯍꯥꯏꯔꯒ ꯅꯪꯒꯤ ꯊꯛꯎ ꯇꯧꯗꯣ ꯑꯗꯨꯕꯨ ꯐꯔꯦ ꯑꯩ ꯃꯥꯡ ꯍꯥꯏꯗ ꯎꯔꯤꯗꯣ ꯑꯗꯨꯁꯨ ꯁ꯭ꯋꯥꯏꯗ ꯅꯠꯇꯦ ꯃꯤꯔꯩꯕꯥꯛꯇ ꯎꯔꯤꯕ macha thin chalui ꯆꯥ ꯊꯤꯟ ꯆꯠꯂꯨꯕ ꯏꯆꯥꯅꯨꯄꯥ ꯑꯍꯟꯗꯣ ꯑꯗꯣ ꯑꯥꯗ ꯂꯩꯍꯧꯔꯦ ꯃꯥ ꯊꯤꯟꯕꯩ ꯆꯠꯂꯨꯕ ꯑꯗꯩꯗꯨꯗ ꯎꯔꯤꯅꯦ ꯑꯥꯗ ꯁꯨꯝ ꯇ꯭ꯔꯦꯟ ꯃꯅꯨꯡꯗ ꯀꯩꯗ ꯆꯠꯄꯗꯣ ꯑꯗꯩꯗꯨꯗ ꯐꯔꯦ ꯌꯧꯔꯗꯥꯔꯣꯏ ꯑꯩ ꯌꯧꯔꯕꯖꯥꯠꯅꯤ ꯑꯗꯨꯅꯦ ꯑꯩꯅ ꯉꯁꯥꯏ ꯍꯥꯏꯗꯣ ꯏꯃꯥ ꯌꯥꯝ ꯐꯥꯎꯔꯕꯅꯤꯀꯣꯅ ꯅꯪ ꯚ꯭ꯌꯨꯁꯒꯁꯦ ꯌꯥꯝꯃꯤ ꯍꯥꯏꯅꯦ ꯑꯩꯈꯣꯏ ꯂꯣꯏꯔꯦꯅ ꯍꯥꯏꯔꯛꯑꯣ ma moi ima moi chalage moi kano tawgro imana bor pigro ꯂꯐꯣꯏ ꯂꯣꯏꯔꯦ ꯍꯩꯅꯧ ꯂꯣꯏꯔꯦꯅ ꯍꯥꯏꯔꯛꯑꯣ ꯑꯗꯨꯒ ꯁꯥꯠ ꯂꯥꯛꯀꯦ ꯁꯪꯒꯣꯝꯁꯨ ꯌꯥꯎꯔꯛꯄꯅꯤꯀꯣ ꯍꯥꯎꯈ꯭ꯔꯁꯨꯅꯦ ꯁꯤꯅ ꯑꯃꯨꯛ ꯍꯥꯎꯕ꯭ꯔꯥ ꯌꯦꯡꯉꯣꯅꯅꯦ ꯃꯣꯏ ꯄꯤꯊꯛꯄꯗꯣ ꯍꯥꯎꯗꯧ ꯃꯥꯟꯗꯦ ꯑꯩꯅ ꯁꯤꯅꯅꯦ ꯏꯃꯥꯅ ꯆꯥ ꯉꯝꯗꯧ ꯃꯥꯟꯗꯦ chabani ꯁꯦꯕꯥꯔꯤ ꯆꯥꯅꯕ sebari nadi ma chabani ꯑꯩꯗꯤ ꯁꯥꯏꯕ ꯉꯝꯃꯣꯏꯗ꯭ꯔꯥ ꯍꯥꯏꯅꯅꯦ sigi je khangbra na hawai horlis kauta jidane aina hapambase tangkhai ma hapambase tangkhai ma khitang macha ꯑꯣꯏꯅ ꯂꯩꯔꯤꯁꯤꯅꯅꯦ ꯏꯃꯥ ꯑꯃꯃꯝ ꯄꯨꯂꯞ ꯅꯣꯡꯃꯒꯤ ꯊꯛꯊꯅꯕꯅꯤꯀꯣ ꯊꯛꯊꯔꯣꯅ ꯑꯆꯧꯕ ꯂꯩꯔꯗꯤ ꯍꯥꯡꯗꯣꯛꯑꯒ ꯀꯥꯟꯅꯗꯦꯗꯅ ꯃꯥꯡꯉꯝꯅ ꯍꯦꯜꯂꯦ ꯑꯗꯨꯒꯤ ꯈꯥꯎ ꯃꯅꯨꯡꯗ ꯌꯥꯎꯔꯤꯕꯅꯤ ꯀꯣꯟꯐ꯭ꯂꯦꯛꯁꯀꯁꯦ ꯍꯥꯞꯄꯒꯅꯦ ꯍꯜꯋꯥ ꯆꯥꯕꯗꯣ ꯀꯪꯉꯦ ꯑꯗꯣ ꯀꯣꯟꯐ꯭ꯂꯦꯛꯁ ꯑꯆꯣꯠꯄ ꯑꯃꯨꯛ ꯆꯥꯎ ꯁꯤ ꯅꯠꯇꯦ ꯀꯕꯣꯛꯃꯨꯔꯤꯗꯣ ꯁꯤꯗ ꯍꯥꯞꯄꯒ ꯆꯥꯔꯣꯕ ꯁꯤ ꯃꯅꯨꯡꯁꯤꯗ ꯍꯥꯞꯄꯣ ꯆꯥꯔꯣꯕ ꯇꯨ ꯀꯕꯣꯛꯃꯨꯔꯤ ꯍꯥꯞꯅꯕꯅꯦꯀꯣ ꯍꯩꯗꯣꯛꯑꯁꯤ ꯂꯣꯏꯔꯒꯁꯨ ꯃꯈꯣꯝ ꯊꯣꯛ ꯈꯨꯝꯖꯤꯜꯂ ꯊꯝꯈ꯭ꯔꯣꯕ ꯁꯦꯁ ꯌꯥꯝ ꯃꯥꯜꯂꯦ imagine nungsidro ꯁꯤꯗ ꯃꯍꯤ ꯆꯨꯞꯅꯅꯕꯅꯤꯀꯣ ꯀ꯭ꯋꯥ ꯆꯥꯗꯣꯏ ꯁꯔꯨꯛꯄꯨꯗꯤꯅꯦ ꯁꯤ ꯈꯥꯏꯔꯒ ꯃꯍꯤ ꯆꯨꯞꯀꯗꯕ ꯀ꯭ꯋꯥ ꯆꯥꯎꯔꯅꯨ ꯆꯤꯝꯕꯥꯟꯗꯣ ꯉꯥꯡꯁꯪ ꯉꯥꯡꯉꯒꯅꯦ ꯐꯕꯨꯗꯤ ꯌꯥꯝ ꯐꯖꯩ ꯑꯗꯨꯏꯁꯨ ꯁꯤ ꯃꯍꯤꯅ ꯍꯥꯎꯗꯣꯏꯕ ꯍꯥꯔꯛꯀꯅꯦꯕ ꯀ꯭ꯋꯥꯗꯣ ꯌꯥꯒ ꯌꯥꯎꯗꯕꯅꯦ ꯁꯨꯝ ꯎꯝꯕꯣꯏꯒ ꯑꯁ ꯑꯩꯈꯣꯏ ꯃꯥꯗꯤ ꯅꯍꯥꯟꯋꯥꯏ ꯏꯕꯦꯝꯃ ꯀꯣꯟꯅꯗꯤ ꯍꯥꯔꯛꯄꯗꯅꯤ sina minaksi sina nilimani hana yam noiramme do hojiti yam phajaran ꯍꯧꯖꯤꯛꯇꯤ ꯌꯥꯝ ꯀꯪꯖꯜꯂꯦ ꯑꯩꯈꯣꯏ ꯃꯥꯁꯤꯅꯅꯦ ꯑꯩꯈꯣꯏ ꯃꯥꯁꯤꯅꯁꯨꯅꯦ ꯏꯅꯝꯃꯗꯣ ꯅꯨꯡꯁꯤꯗꯥꯅ ꯑꯩꯈꯣꯏ ꯊꯥꯏꯅ ꯃꯣꯏ ꯃꯤꯜꯗꯅꯦ
ꯂꯩꯇ꯭ꯔꯤꯉꯩ ꯃꯇꯝꯗ ꯃꯥꯒꯤꯁꯦ ꯆꯠꯂꯒ ꯑꯩꯈꯣꯏꯁꯦ ꯆꯟꯗꯣꯟ ꯈꯛꯇꯅ ꯇꯧꯗꯅ ꯇꯧꯔꯦ ꯃꯤꯜ ꯂꯩꯔꯝꯕꯗꯣꯀꯣ ꯁꯣꯅꯥꯀꯟꯗ ꯃꯥꯁꯤꯅ ꯍꯥꯏꯌꯦ ꯑꯁ ꯃꯤꯟ ꯂꯩꯔꯝꯕꯗꯣ ꯑꯩꯈꯣꯏ ꯃꯥꯁꯦ ꯅꯥꯔꯕꯀꯣ ꯂꯣꯛ ꯂꯥꯏꯍꯧꯒ ꯅꯥꯔꯤꯅꯤꯀꯣ ꯃꯤꯟ ꯃꯈꯣꯟ ꯇꯥꯕꯗ ꯆꯠꯈꯤꯗꯣꯏꯅꯤ ꯑꯩꯈꯣꯏꯅ ꯁꯤ ꯂꯥꯛꯏꯉꯩꯗ ꯃꯤꯟ ꯂꯩꯔꯤꯗꯨꯗꯤ ꯂꯩꯔꯤ ꯄꯣꯊꯥꯔꯛꯇꯕꯗꯣ ꯑꯗꯒꯤ ꯌꯥꯝ ꯀꯨꯏꯔꯛꯏꯗꯨꯗꯤ ꯀꯨꯏꯔꯛꯏ ꯑꯗꯒꯤ ꯂꯣꯏꯅ ꯃꯤꯟꯇꯛ ꯂꯣꯏꯔꯒ ꯆꯦꯛꯀꯨꯞ ꯆꯒꯦꯝ ꯇꯧꯔꯒ ꯂꯣꯏ ꯂꯣꯏꯁꯤꯜꯂꯒ ꯆꯪꯉꯛꯄꯗꯗꯤ ꯄꯨꯡ 4ꯅꯦ ꯅꯨꯡꯗꯥꯡꯒꯤ ꯇꯥꯔꯤꯁꯦ kallo ima kan gisi ꯑꯗꯣ ꯏꯃꯥꯒꯤ ꯑꯗꯨꯃꯥꯏꯅ ꯀꯟꯕ ꯃꯆꯥ ꯃꯁꯨ ꯀꯔꯤ ꯀꯔꯥ ꯍꯧꯖꯤꯛꯀꯥꯟ ꯀꯩꯅꯣ ꯑꯝꯇ ꯉꯝꯗ꯭ꯔꯦ ꯑꯩꯁꯨ ꯍꯧꯖꯤꯛ ꯑꯅꯥ ꯑꯌꯦꯛ ꯀꯩꯝꯇ ꯌꯥꯎꯗꯦꯕ ꯃꯥꯅꯤ ꯁꯣꯟꯊꯔꯛꯄ ꯆꯍꯤꯅꯅꯤ ꯀꯥꯏ ꯆꯍꯤ ꯆꯍꯤꯅꯅꯦ ꯑꯩꯈꯣꯏꯕꯨ ꯆꯍꯤ 40 ꯌꯧꯅ ꯄꯨꯟꯁꯤꯒꯤꯗ꯭ꯔꯣ ꯊꯥꯖꯗꯦ ꯑꯩꯈꯣꯏ ꯃꯇꯦꯅ ꯆꯥꯝꯃ ꯑꯁ ꯈꯣꯡ ꯈꯨꯠꯀꯁꯦ ꯑꯩꯅ ꯆꯥꯝꯃꯐꯥꯎ ꯂꯩꯕ꯭ꯔꯣ ꯆꯥꯝꯃꯐꯥꯎ ꯂꯩꯕ꯭ꯔꯣꯅ ꯑꯗꯨꯐꯥꯎꯗꯤ ꯌꯥꯝ ꯋꯥꯔꯅꯤ ꯏꯃꯥꯗꯣ ꯑꯩꯒꯤꯗꯤ ꯌꯦꯡꯉꯣ ꯇꯨ ꯈꯣꯡꯁꯦ ꯎꯔꯕ ꯆꯠꯂꯁꯦ ꯍꯥꯏ ꯀꯥꯟꯗ ꯑꯃꯨꯛ ꯂꯣꯏ ꯎꯠꯈꯠꯂꯛꯑꯦ ꯄꯣꯝꯃꯤꯁꯦ ꯎꯔꯕ ꯐꯖꯗ꯭ꯔꯥ? ꯁꯤꯅꯦ ꯅꯥꯕꯅ ꯆꯤꯛꯄꯅ ꯑꯩꯗꯤꯅꯦ ꯑꯍꯤꯡꯒꯥꯁꯦ ꯇꯨꯝꯗꯕꯅꯤ ꯒꯥꯎꯠ ꯇꯧꯔꯤꯔꯣ ꯀꯩꯅꯣ ꯒꯥꯎꯠ ꯅꯠꯇꯦ ꯗꯥꯛꯇꯔꯅ ꯌꯦꯡꯕ ꯍꯩꯇ꯭ꯔꯕꯅꯦ ꯑꯁꯦ ꯁꯤꯃꯗꯤ ꯌꯦꯡ ꯍꯩꯇ꯭ꯔꯦ ꯈꯨꯎ ꯅꯨꯡ ꯑꯁꯤꯒꯤꯁꯦ ꯑꯁꯤꯃꯗꯤꯅꯦ ꯗꯣꯛꯇꯔꯁꯤꯡꯁꯦ ꯌꯥꯝ ꯌꯥꯝꯃꯦ ꯃꯥꯅ ꯌꯦꯡꯉꯤꯁꯦ ꯀꯔꯤꯅꯣ ꯈꯪꯗꯦ ꯑꯃꯅ ꯑꯃ ꯍꯥꯏ ꯑꯃꯅ ꯑꯃ ꯑꯗ ꯍꯥꯏ ꯑꯍꯤꯡꯁꯤꯅꯦ ꯇꯨꯝꯊꯒꯦ ꯇꯧꯔꯅ ꯈꯣꯡꯁꯦ ꯃꯊꯟꯇ ꯈꯞꯄꯅꯤꯅ ꯑꯗꯩꯗꯤ ꯃꯤꯀꯞ ꯑꯃꯨꯛ ꯊꯣꯛꯑꯅꯤ ꯇ꯭ꯔꯤꯠꯃꯦꯟ ꯇꯨꯝꯊꯕ ꯀꯩꯅꯣ ꯁꯨꯡꯌꯥ ꯇꯧꯗ꯭ꯔꯦꯕ ꯌꯥꯔꯔꯣꯏ ꯁꯒꯨꯟꯇꯂꯥꯁꯨ ꯑꯣꯁꯇꯤꯌꯣꯅꯦ ꯑꯩꯁꯨ ꯑꯣꯁꯇꯤꯌꯣꯅꯦ ꯇꯧꯔꯤꯁꯦ ꯑꯩꯁꯨ ꯑꯣꯁꯇꯤꯌꯣ ꯅꯣꯏ ꯑꯗꯨꯃꯥꯏꯅ ꯇꯧꯗ ꯃꯊꯥ ꯁꯥꯏ ꯑꯩꯈꯣꯏ ꯌꯦꯡꯕꯤꯗ꯭ꯔꯦ ꯅꯥꯒꯤ ꯅꯥꯁꯨ ꯉꯁꯤꯗꯤ ꯗꯦꯕꯤꯀꯥꯗꯣ ꯈꯪꯉ ꯂꯩꯍꯧꯔꯕꯅꯦ ꯑꯩ ꯃꯣꯏꯅꯅꯦ ꯉꯁꯥꯏꯅꯅꯦ ꯆꯨꯝꯅ ꯐꯝꯃꯨ ꯀꯥꯏꯅꯒ ꯏꯃꯥꯟꯅꯕꯤꯗꯨꯅꯅꯦꯀꯣ ꯏꯃꯥ ꯐꯝꯕ ꯀꯥꯟꯗꯅꯦ ꯁꯨꯃꯥꯏꯅ ꯉꯥꯊꯔꯒ ꯐꯝꯅꯨ ꯁꯨꯃꯥꯏꯅ ꯇꯧꯅꯨ ꯀꯩ ꯌꯥꯝ ꯍꯥꯏꯌꯦꯕ ꯑꯗꯨꯗ ꯑꯩꯅꯅꯦ ꯀꯩꯒꯤꯅꯣ ꯍꯥꯏꯕ ꯑꯗꯣ ꯁꯔꯨꯒꯨꯝꯕꯗꯣ ꯄꯩꯔꯛꯄꯩꯅꯦꯌꯦ ꯑꯗꯨꯃꯥꯏꯅ ꯇꯧꯅꯣꯌꯦ ꯗꯥꯛꯇꯔꯅꯒ ꯍꯥꯏꯌꯦ ꯑꯩꯅ ꯑꯣ ꯄꯩꯔꯛꯄꯩꯅꯦ ꯍꯥꯏꯕ꯭ꯔꯥ ꯑꯗꯣ ꯑꯩꯒꯤ ꯀꯩꯅꯣꯝ ꯎꯠꯀꯦ ꯍꯥꯏ ꯃꯥꯅ ꯑꯗꯣ ꯄꯩꯅ ꯐꯝꯃꯨꯔꯦ ꯍꯥꯏꯔꯒꯗꯤ ꯍꯛꯆꯥꯡꯗꯣ ꯑꯃꯨꯛ ꯆꯨꯝꯊꯣꯛꯎ ꯁꯨꯃꯥꯏꯅ ꯇꯧ ꯀꯥꯏꯅ ꯃꯥꯅ ꯃꯈꯨꯠ ꯊꯥꯡꯒꯠꯂꯛꯑꯦꯕ ꯑꯩꯅꯅꯦ ꯑꯣ ꯅꯪ ꯈꯨꯠ ꯑꯅꯤꯃꯛ ꯊꯥꯡꯒꯠꯂꯤꯔꯥ ꯍꯥꯏ ꯑꯧ ꯑꯩ ꯉꯥꯏꯈꯣ ꯑꯩꯒꯤ ꯌꯦꯡꯉꯨꯀꯣ ꯍꯥꯏꯔꯒ ꯑꯩꯒꯤ ꯈꯨꯠꯁꯦ ꯊꯥꯡꯒꯠꯂꯦꯀꯣ ꯁꯤꯗꯤ ꯆꯞꯇꯤꯡ ꯌꯥꯏꯗꯅꯁꯦ ꯌꯦꯠꯀꯤꯁꯦ ꯊꯥꯡꯒꯠꯂꯦ ꯑꯩꯁꯦꯀꯣ ꯑꯗ ꯑꯩ ꯁꯤꯅ ꯂꯣꯏꯔꯦ ꯍꯥꯏꯔꯦꯀꯣ ꯃꯣꯏꯁꯦ ꯂꯣꯏ ꯄꯥꯈꯠꯈ꯭ꯔꯦꯕ ꯅꯤꯅꯤ ꯅꯪ ꯈꯔ ꯂꯩꯔꯒ ꯅꯪ ꯅꯈꯨꯠꯇꯣ ꯂꯦꯡꯕ ꯌꯥꯔꯔꯣꯏ ꯗꯥꯛꯇꯔ ꯆꯠꯂꯣꯌꯦ ꯑꯩꯅ ꯍꯟꯅꯨꯔꯛꯄꯗ ꯀꯩꯁꯨ ꯌꯥꯝ ꯂꯦꯡꯅꯤꯡꯉꯔꯣꯏꯗ ꯅꯥꯕ ꯆꯥꯡꯁꯤꯐꯥꯎ ꯂꯦꯡꯉꯔꯣꯏ ꯇꯜꯂꯦ ꯍꯥꯏꯕ ꯆꯠꯅꯤꯡꯗꯦꯕ ꯗꯥꯛꯇꯔꯗꯣ ꯃꯆꯥꯅꯨꯄꯤꯅ ꯃꯔꯣꯟ ꯑꯃ ꯅꯥꯏ ꯑꯩꯉꯣꯟꯗ ꯍꯥꯏꯕ ꯃꯁꯤ ꯅꯪ ꯁꯤꯡꯂꯤ ꯅꯥꯎꯔꯤꯒꯤ ꯗꯥꯛꯇꯔꯗ ꯄꯨꯑꯣ ꯑꯩꯈꯣꯏ ꯃꯥꯁꯦꯅ ꯇꯧꯏꯕꯅꯦ